ꯄꯨꯟꯁꯤ ꯑꯃ ꯍꯥꯏꯕꯁꯤꯗꯤ, ꯄꯨꯟꯁꯤ ꯍꯥꯏꯁꯦ ꯀꯔꯤꯅ ꯁꯥꯕꯅꯣ ꯌꯦꯡꯉꯨꯅꯦ꯫ ꯄꯨꯟꯁꯤ ꯑꯃ ꯍꯥꯏꯕꯁꯦ ꯑꯩꯈꯣꯏꯒꯤ ꯄ꯭ꯔꯣꯕ꯭ꯂꯦꯝ ꯃꯌꯥꯝꯁꯤꯅ ꯄꯨꯜꯂꯒ ꯁꯥꯔꯤꯕꯅꯦꯕ꯫ ꯑꯩꯈꯣꯏꯅ ꯄ꯭ꯔꯣꯕ꯭ꯂꯦꯝꯁꯨ ꯁꯣꯜꯕ ꯇꯧꯔ ꯇꯧꯔꯒ ꯆꯠꯂꯒ ꯊꯧꯅꯥ ꯂꯩꯅꯀꯣ, ꯄ꯭ꯔꯣꯕ꯭ꯂꯦꯝꯁꯦ ꯃꯌꯥꯝꯁꯦ ꯁꯣꯜꯕ ꯇꯧꯔ ꯇꯧꯔ ꯆꯠꯄ ꯉꯝꯕ ꯃꯤꯗꯨꯕꯨꯅꯦꯕ ꯄꯨꯟꯁꯤꯁꯦ ꯑꯩꯈꯣꯏꯒꯤ ꯍꯤꯡꯕ ꯍꯩꯕ ꯍꯥꯏꯇꯥꯔꯦꯀꯣ, ꯄꯨꯟꯁꯤꯁꯦ ꯃꯦꯅꯦꯖ ꯇꯧꯕ ꯍꯩꯕꯀꯣ꯫ ꯑꯗꯣ ꯄ꯭ꯔꯣꯕ꯭ꯂꯦꯝ ꯑꯝꯇ ꯊꯣꯛꯍꯜꯂꯣꯏꯒꯦ, ꯄ꯭ꯔꯣꯕ꯭ꯂꯦꯝ ꯌꯥꯎꯗꯅ ꯅꯨꯡꯉꯥꯏꯅ ꯍꯤꯡꯒꯦ ꯍꯥꯏ ꯇꯥꯔꯗꯤ ꯑꯩꯈꯣꯏ ꯁꯤꯕ ꯇꯥꯕꯅꯦꯕ꯫ ꯑꯁꯤꯕ ꯃꯤꯗꯕꯨ ꯀꯅꯥꯅ ꯍꯪꯅꯒꯦꯅꯦ? ꯀꯅꯥꯅ, ꯃꯉꯣꯟꯗ ꯀꯔꯤ ꯄ꯭ꯔꯣꯕ꯭ꯂꯦꯝ ꯂꯩꯒꯦꯅꯦ? ꯁꯤꯈ꯭ꯔꯦ, ꯂꯣꯏꯔꯦꯗꯅ꯫ ꯑꯗꯨꯅ ꯍꯤꯡꯒꯦ ꯍꯥꯏ ꯇꯥꯔꯗꯤꯀꯣ, ꯅꯨꯡꯉꯥꯏ ꯌꯥꯏꯐꯅ ꯍꯤꯡꯒꯦ ꯍꯥꯏ ꯇꯥꯔꯗꯤ, ꯅꯨꯡꯉꯥꯏ ꯌꯥꯏꯐꯕꯒꯤꯁꯨ ꯄ꯭ꯔꯣꯕ꯭ꯂꯦꯝ ꯂꯩꯒꯅꯤ, ꯑꯗꯨꯝ ꯊꯣꯛꯂꯛꯀꯅꯦꯕ꯫ ꯅꯪꯅ ꯅꯨꯡꯉꯥꯏ ꯌꯥꯏꯐꯅ ꯍꯤꯡꯒꯦ ꯍꯥꯏ ꯇꯥꯔꯗꯤ ꯅꯪ ꯀꯔꯤꯒꯨꯝꯕ ꯈꯔꯗꯤ ꯃꯥꯌꯣꯛꯅꯔꯒ ꯅꯪ ꯅꯨꯡꯉꯥꯏ ꯌꯥꯏꯐꯅ ꯍꯤꯡꯗꯣꯏ ꯅꯠꯇ꯭ꯔꯣ? ꯑꯗꯨ ꯑꯣꯏ ꯇꯥꯔꯗꯤ ꯄ꯭ꯔꯣꯕ꯭ꯂꯦꯝꯁꯦ, ꯑꯩꯈꯣꯏꯒꯤ ꯄꯨꯟꯁꯤꯗ ꯄ꯭ꯔꯣꯕ꯭ꯂꯦꯝ ꯍꯥꯏꯕꯁꯦ ꯑꯗꯨꯝ ꯁꯨꯡꯁꯣꯏ ꯁꯣꯏꯗꯅ ꯑꯗꯨꯝ ꯌꯥꯎꯗꯧ ꯂꯩꯔꯕꯅꯦꯕ꯫ ꯈꯣꯡꯊꯥꯡ ꯈꯨꯗꯤꯡꯒꯤ ꯑꯗꯨꯝ ꯄ꯭ꯔꯣꯕ꯭ꯂꯦꯝ ꯂꯩꯈꯤꯗꯣꯏꯅꯦꯕ꯫ ꯑꯗꯣ ꯂꯩꯔꯤꯕ ꯄ꯭ꯔꯣꯕ꯭ꯂꯦꯝꯁꯦ ꯑꯩꯈꯣꯏꯅ ꯊꯧꯅꯥ ꯂꯤꯡꯖꯦꯜ, ꯑꯗꯩꯗꯤ ꯋꯥꯈꯜ ꯃꯨꯟꯅ ꯈꯟꯊꯔꯒ ꯑꯩꯈꯣꯏꯅ ꯁꯣꯜꯕ ꯇꯧꯕ ꯑꯃ ꯃꯊꯧ ꯇꯥꯏꯌꯦꯕ꯫ ꯑꯗꯣ ꯃꯥꯌꯣꯛꯅꯒꯗ꯭ꯔꯒꯗꯤ ꯑꯗꯣꯝꯒꯤ ꯄꯨꯟꯁꯤꯗꯣ ꯀꯔꯝꯍꯥꯏꯅ ꯃꯥꯡꯖꯤꯟ ꯊꯥꯔꯒ ꯆꯠꯇꯣꯏꯅꯣ? ꯑꯗꯨꯅ ꯃꯥꯌꯣꯛꯅꯅꯕ ꯑꯗꯣꯝꯗ ꯁꯦꯝ ꯁꯥꯔꯒ ꯃꯇꯝ ꯄꯨꯝꯕꯗ ꯈꯣꯡꯊꯥꯡ ꯈꯨꯗꯤꯡꯗ ꯁꯦꯝ ꯁꯥꯔꯒ ꯑꯗꯨꯝ ꯂꯩꯕꯤꯌꯣꯕ, ꯋꯥꯈꯜ ꯈꯟꯊꯔꯒꯀꯣ, ꯊꯧꯅꯥ ꯂꯤꯡꯖꯦꯜ ꯑꯗꯨꯛꯀꯤ ꯃꯇꯤꯛ ꯂꯩꯕꯤꯌꯣꯕ꯫ ꯑꯩꯒꯤꯗꯤ ꯄ꯭ꯔꯣꯕ꯭ꯂꯦꯝ ꯊꯣꯛꯑꯦ ꯍꯥꯏꯅ ꯑꯗꯨꯝ ꯀꯞꯄꯒ ꯑꯗꯨꯝ ꯀꯩꯅꯣ ꯇꯧꯔꯒ ꯂꯩꯒꯗꯧ ꯅꯠꯇꯦꯕ꯫ ꯑꯗꯨꯅ ꯊꯧꯅꯥ ꯂꯤꯡꯖꯦꯜ ꯑꯗꯨꯛꯀꯤ ꯃꯇꯤꯛ ꯂꯩꯕꯤꯌꯨ꯫ ꯑꯗꯨꯅ ꯄꯨꯟꯁꯤ ꯍꯥꯏꯕꯒꯤ ꯇꯁꯦꯡꯕ ꯃꯤꯅꯤꯡꯁꯦ ꯀꯔꯤꯅꯣ ꯍꯥꯏꯕ ꯃꯇꯝꯗ, ꯑꯩꯈꯣꯏꯒꯤ ꯂꯥꯏꯐꯁꯦ ꯀꯔꯤꯅꯣ ꯍꯥꯏꯔꯨꯔꯒꯗꯤ ꯑꯩꯈꯣꯏꯒꯤ ꯄ꯭ꯔꯣꯕ꯭ꯂꯦꯝ ꯃꯌꯥꯝꯁꯤꯅ ꯄꯨꯜꯂꯒ ꯁꯦꯝꯕ ꯀꯩꯅꯣꯅꯦꯕ꯫ ꯑꯗꯨ ꯄ꯭ꯔꯣꯕ꯭ꯂꯦꯝ ꯃꯌꯥꯝꯁꯦ ꯃꯥꯌꯣꯛꯅꯔꯒ ꯃꯇꯨꯡꯗ ꯑꯩꯈꯣꯏ ꯑꯗꯣꯝꯒꯤ ꯑꯅꯤꯡꯕ ꯑꯄꯥꯝꯕ ꯃꯌꯥꯝꯗꯣ ꯐꯪꯒꯗꯣꯏꯅꯦꯕ꯫ ꯑꯗꯣꯝꯒꯤ ꯑꯅꯤꯡꯕ ꯑꯄꯥꯝꯕ ꯃꯌꯥꯝꯗꯣ ꯊꯨꯡꯉꯒꯁꯨꯀꯣ, ꯑꯗꯨꯒꯤ ꯃꯅꯨꯡꯗꯁꯨ ꯑꯗꯨꯝ ꯄ꯭ꯔꯣꯕ꯭ꯂꯦꯝ ꯍꯥꯏꯗꯣ ꯑꯗꯨꯝ ꯊꯣꯛꯀꯗꯣꯏꯅꯦꯕ꯫ ꯂꯥꯏꯐ ꯍꯥꯏꯕꯁꯤꯒꯤ ꯃꯤꯅꯤꯡꯁꯤꯅꯤ ꯄ꯭ꯔꯣꯕ꯭ꯂꯦꯝ ꯍꯥꯏꯁꯦꯀꯣ꯫ ꯑꯗꯨꯝ ꯑꯋꯥ ꯑꯅꯥ ꯉꯥꯛꯇꯅꯦꯕ꯫ ꯑꯋꯥ ꯑꯅꯥ ꯂꯩꯇ꯭ꯔꯀꯥꯟꯗꯅꯤ ꯑꯩꯈꯣꯏꯅ ꯁꯤꯔ ꯆꯠꯈꯤꯗꯣꯏꯁꯦ꯫ ꯑꯋꯥ ꯑꯅꯥ ꯉꯥꯛꯇ ꯍꯨꯟꯗꯣꯛꯑꯝꯃ ꯆꯠꯈꯤꯗꯣꯏꯅꯦ ꯑꯗꯨꯝ ꯁꯤꯕ ꯍꯥꯏꯁꯦ꯫ ꯑꯋꯥ ꯑꯅꯥ ꯃꯌꯥꯝꯗꯣ ꯈꯥꯡꯕ ꯉꯝꯗꯕꯅꯤ ꯁꯨꯏꯁꯥꯏꯗꯀ ꯇꯧꯅꯔꯤꯁꯦ꯫ ꯑꯗꯨꯅ ꯀꯔꯤꯝꯇ ꯈꯟꯕꯤꯔꯨꯅꯣꯕ꯫ ꯍꯤꯡꯒꯦ, ꯅꯨꯡꯉꯥꯏ ꯌꯥꯏꯐꯅ ꯍꯤꯡꯒꯦ ꯍꯥꯏ ꯇꯥꯔꯗꯤ ꯑꯗꯣꯝ ꯏꯁꯥꯗ ꯊꯧꯅꯥ ꯑꯃ, ꯂꯤꯡꯖꯦꯜ ꯑꯃ ꯃꯊꯧ ꯇꯥꯏꯌꯦꯕ꯫ ꯀꯔꯤꯒꯤꯅꯣ ꯃꯁꯤ ꯃꯊꯧ ꯇꯥꯔꯤꯁꯦ? ꯄ꯭ꯔꯣꯕ꯭ꯂꯦꯝ ꯃꯌꯥꯝꯁꯦ ꯃꯥꯌꯣꯛꯅꯅꯕꯀꯣ꯫ ꯑꯗꯨꯅ ꯀꯔꯤꯝꯇ ꯄ꯭ꯔꯣꯕ꯭ꯂꯦꯝ ꯊꯣꯛꯑꯦ ꯍꯥꯏꯅ ꯑꯗꯨꯝ ꯀꯔꯤꯝꯇ ꯆꯤꯡꯅꯕꯤꯒꯅꯣꯕ꯫ ꯋꯥꯈꯜ ꯃꯨꯟꯅ ꯈꯟꯊꯕꯤꯌꯨ, ꯊꯧꯅꯥ ꯄꯨꯊꯣꯛꯄꯤꯌꯨ, ꯑꯗꯨꯒ ꯃꯥꯌꯣꯛꯅꯔꯒ ꯃꯥꯡꯖꯤꯟ ꯊꯥꯅꯕ ꯑꯗꯨꯝ ꯍꯣꯠꯅꯕꯤꯌꯣꯕ꯫ ꯄꯨꯟꯁꯤ ꯑꯃ ꯍꯥꯏꯕꯁꯤꯗꯤ, ꯄꯨꯟꯁꯤ ꯍꯥꯏꯁꯦ ꯀꯔꯤꯅ